ꯑꯁꯂꯥꯃꯨ ꯑꯂꯥꯏꯀꯨꯝ ꯕ꯭ꯔꯣ ꯃꯌꯥꯝ, ꯒꯨꯗ ꯃꯣꯔꯅꯤꯡ꯫ ꯉꯁꯤꯒꯤ ꯄꯥꯎ ꯈꯔꯇꯪ ꯑꯗꯨꯝ ꯑꯞꯗꯦꯠ ꯇꯧꯖꯔꯝꯒꯦ꯫ ꯒꯥꯖꯥ, ꯏꯖꯔꯥꯌꯦꯜ, ꯃꯗꯩꯗꯤ ꯇꯨꯔꯀꯤ, ꯏꯔꯥꯟ ꯑꯃ ꯑꯃꯗꯒꯤ꯫ ꯍꯧꯖꯤꯛ ꯏꯔꯥꯟꯁꯨ ꯌꯥꯝꯅ ꯀꯟꯅ ꯁꯦꯝ ꯁꯥꯔꯤ꯫ ꯀꯔꯤꯒꯤ ꯍꯥꯏꯕꯗꯤ ꯒꯥꯖꯥꯁꯤ ꯁꯤꯁꯐꯥꯌꯔ ꯑꯣꯏꯕꯒꯤ ꯃꯇꯨꯡꯗ ꯃꯥꯒꯤ ꯃꯊꯛꯇ ꯂꯥꯟꯁꯤ ꯇꯥꯔꯛꯀꯗꯧꯔꯤꯕ꯭ꯔꯥ ꯍꯥꯏꯅ꯫ ꯃꯥꯒꯤꯁꯨ ꯏꯌꯥꯔ ꯗꯤꯐꯦꯟꯁ ꯑꯣꯏꯒꯦꯔꯥ, ꯑꯗꯨꯒ ꯂꯣꯏꯅꯅ ꯃꯥꯒꯤ ꯑꯩꯈꯣꯏꯒꯤ ꯃꯤꯁꯥꯏꯜ ꯀꯦꯄꯥꯁꯤꯇꯤ ꯑꯣꯏꯒꯦꯔꯥ, ꯑꯁꯤ ꯄꯨꯝꯅꯃꯛꯁꯦ ꯃꯥꯁꯨ ꯄꯨꯔꯥ ꯔꯦꯗꯤꯅꯤ꯫ ꯍꯧꯖꯤꯛ ꯃꯥꯅ ꯑꯦꯝ ꯇꯧꯔꯤꯁꯤꯅꯕꯨ ꯏꯁꯤꯡꯒꯤ ꯂꯝꯕꯤ, ꯀꯔꯤꯒꯨꯝꯕ ꯀꯩꯅꯣꯝ ꯈꯔ ꯃꯈꯣꯏꯒꯤ ꯔꯤꯄꯣꯔꯠ ꯈꯔ ꯐꯪꯕ ꯖꯥꯠꯂꯥ, ꯏꯔꯥꯟꯗ ꯍꯟꯗꯛꯀꯤ ꯂꯥꯟ ꯇꯧꯒꯗꯧꯔꯤꯁꯤ ꯅꯦꯚꯤꯔꯣꯝꯗꯒꯤ, ꯏꯁꯤꯡꯂꯣꯝꯗꯒꯤ ꯒ꯭ꯔꯥꯎꯟ ꯑꯣꯄꯔꯦꯁꯟꯒꯨꯝꯕ ꯆꯠꯊꯔꯛꯀꯗꯧꯔꯤꯕꯅꯤ ꯍꯥꯏꯅ ꯔꯤꯄꯣꯔꯠꯀꯨꯝꯕ ꯐꯪꯕ꯭ꯔꯥ? ꯌꯥꯝꯅ ꯀꯟꯅ ꯅꯦꯚꯤꯒꯤ ꯁꯥꯏꯠꯇ ꯌꯥꯝꯅ ꯀꯟꯅ ꯑꯞꯒ꯭ꯔꯦꯗ ꯇꯧꯔꯤ ꯏꯔꯥꯟꯒꯤ ꯀꯩꯅꯣ ꯃꯈꯩ꯫ ꯃꯦꯛꯁꯤꯀꯣꯗ ꯃꯤ 28ꯅꯤ ꯏꯁꯤꯡ ꯆꯥꯎꯕꯅ ꯃꯔꯝ ꯑꯣꯏꯔꯒ ꯁꯤꯈ꯭ꯔꯤꯁꯦ ꯃꯦꯛꯁꯤꯀꯣꯗ꯫ ꯑꯁꯤ ꯑꯄꯨꯜꯕ ꯄꯥꯎꯅꯤꯀꯣ꯫ ꯃꯥꯗ꯭ꯔꯦ ꯒꯥꯖꯥꯒꯤ ꯔꯥꯐꯥ ꯕꯣꯔꯗꯔꯁꯦ ꯍꯧꯖꯤꯛ ꯏꯖꯔꯥꯌꯦꯜꯒꯤ ꯇꯔꯞꯇꯒꯤꯁꯨ ꯇꯨ ꯇꯥ ꯂꯥꯎꯗꯕꯤꯗ, ꯄꯦ ꯄꯥ ꯂꯥꯎꯗꯕꯤꯗ ꯆꯪꯍꯜꯂꯤꯕꯅꯤ ꯍꯧꯖꯤꯛ ꯆꯥꯅꯤꯡꯉꯥꯏ ꯊꯛꯅꯤꯡꯉꯥꯏ ꯍꯤꯗꯥꯛ ꯂꯥꯡꯊꯛꯁꯦ꯫ IDFꯅ ꯈꯔ, ꯏꯖꯔꯥꯌꯦꯜꯒꯤ ꯂꯥꯟꯃꯤꯅ ꯈꯔ ꯊꯠ ꯂꯥꯛꯄ ꯈꯔ ꯂꯩꯇ꯭ꯔꯦ꯫ ꯃꯁꯔꯂꯣꯝꯗꯒꯤꯁꯨ ꯍꯥꯡꯂꯦ, ꯃꯗꯩꯗꯤ ꯁꯣꯝꯗ ꯒꯥꯖꯥꯔꯣꯝꯗꯒꯤꯁꯨ ꯍꯥꯡꯗꯣꯛꯂꯦ ꯔꯥꯐꯥ ꯕꯣꯔꯗꯔꯁꯦ꯫ ꯑꯁꯤꯗ ꯂꯣꯏꯅ ꯍꯧꯖꯤꯛ ꯆꯥꯅꯤꯡꯉꯥꯏ ꯊꯛꯅꯤꯡꯉꯥꯏ ꯍꯤꯗꯥꯛ ꯂꯥꯡꯊꯛꯁꯤ ꯂꯣꯏꯅ ꯒꯥꯖꯥ ꯇꯝꯅ ꯆꯪꯉꯤꯕꯅꯤ꯫ ꯃꯗꯩꯗꯤ ꯒꯥꯖꯥꯗ ꯌꯥꯝꯅ ꯅꯨꯡꯉꯥꯏꯈꯤꯗ꯭ꯔꯕ, ꯌꯥꯝꯅ ꯍꯔꯥꯎꯕꯁꯨ ꯍꯥꯏꯁꯤꯅꯤ, ꯃꯗꯩꯗꯤ ꯅꯨꯡꯉꯥꯏꯇꯕꯁꯨ ꯍꯥꯏꯁꯤꯅꯤ, ꯃꯆꯤꯟ ꯃꯅꯥꯎ ꯑꯅꯤ ꯐꯥꯏꯕꯣꯛ, ꯑꯃꯅ ꯅꯣꯔꯠꯇ, ꯑꯃꯅ ꯁꯥꯎꯠꯇ꯫ ꯃꯗꯨ ꯍꯧꯖꯤꯛꯇꯤ ꯇꯂꯞ ꯇꯂꯞ ꯂꯣꯏꯅ ꯁꯥꯎꯠꯇꯒꯤ ꯅꯣꯔꯠ ꯂꯣꯝꯗ ꯆꯪꯁꯤꯜꯂꯒ ꯁꯦꯟꯇ꯭ꯔꯦꯜ ꯒꯥꯖꯥ ꯑꯃꯔꯣꯝꯗ ꯃꯤ ꯃꯈꯩꯁꯦ ꯂꯣꯏꯅ ꯃꯁꯥ ꯃꯁꯥꯒꯤ ꯃꯐꯝꯗ ꯍꯟꯖꯤꯜꯂꯛꯏꯕꯅꯤꯗꯣ꯫ ꯂꯥꯟꯁꯦ ꯁꯤꯁꯐꯥꯌꯔꯁꯦ ꯑꯣꯏꯔꯕꯅꯤꯅ꯫ ꯑꯁꯤꯗ ꯃꯆꯤꯟ ꯃꯅꯥꯎ ꯑꯅꯤꯁꯤ ꯎꯅꯗꯅ ꯐꯪꯅꯗꯅ ꯀꯞꯅ ꯂꯥꯎꯅꯕꯒꯤ ꯌꯥꯝꯅ ꯊꯃꯣꯏ ꯁꯣꯛꯈ꯭ꯔꯕ ꯋꯥꯐꯝꯅꯤ꯫ ꯑꯅꯤꯃꯛꯁꯨ ꯑꯃꯅ ꯑꯃꯕꯨ ꯁꯍꯤꯗ ꯑꯣꯏꯈ꯭ꯔꯦ, ꯑꯃꯅ ꯑꯃꯕꯨ ꯁꯍꯤꯗ ꯑꯣꯏꯈ꯭ꯔꯦ ꯍꯥꯏꯅ ꯂꯩꯔꯤꯕꯅꯤ꯫ ꯑꯗꯨꯃꯛꯄꯨ ꯑꯜꯂꯥꯒꯤ ꯀꯦꯔꯥꯃꯠ, ꯑꯜꯂꯥꯒꯤ ꯍꯨꯀꯨꯝ ꯈꯔ ꯍꯥꯏꯕꯁꯦ ꯉꯔꯥꯡ ꯐꯪꯅꯈ꯭ꯔꯦ꯫ ꯑꯗꯨꯝ ꯂꯩꯔꯦ꯫ ꯃꯗꯩꯗꯤ ꯍꯧꯖꯤꯛꯅꯕꯨ ꯑꯃꯦꯔꯤꯀꯥꯒꯤ ꯇ꯭ꯔꯣꯞꯁ, ꯍꯧꯖꯤꯛꯀꯤ IDFꯀꯤ ꯂꯥꯟꯃꯤꯒ ꯄꯨꯂꯞꯅ ꯍꯧꯖꯤꯛꯀꯤ ꯃꯈꯣꯏꯒꯤ ꯌꯦꯂꯣ ꯂꯥꯏꯟꯁꯦ, ꯌꯦꯂꯣ ꯂꯥꯏꯟꯗꯒꯤꯁꯨ ꯑꯃꯨꯛꯀ ꯔꯦꯗ ꯂꯥꯏꯟ, ꯔꯦꯗꯇꯒꯤ ꯑꯃꯨꯛꯀ ꯒꯥꯖꯥ ꯕꯣꯔꯗꯔꯗꯨ ꯐꯥꯎ ꯂꯣꯏꯈꯤꯗꯧꯔꯤꯕꯅꯤ꯫ ꯍꯥꯟꯅꯒꯤ ꯑꯣꯔꯤꯖꯤꯅꯦꯜ ꯃꯈꯣꯏꯒꯤ ꯂꯥꯏꯟꯗꯣ ꯑꯗꯨ ꯌꯧꯅ ꯍꯜꯈꯤꯗꯧꯔꯤꯕꯅꯦꯕ IDFꯀꯤ ꯂꯥꯟꯃꯤꯁꯦ꯫ ꯑꯗꯣ ꯍꯧꯖꯤꯛ ꯌꯦꯂꯣ ꯂꯥꯏꯟꯁꯤ ꯌꯧꯅ ꯑꯃꯦꯔꯤꯀꯥꯒꯤ ꯇ꯭ꯔꯣꯞꯁ, ꯑꯗꯨꯗꯩꯗꯤ ꯑꯇꯩ ꯑꯇꯩ ꯇ꯭ꯔꯣꯞꯁ, ꯃꯈꯣꯏꯒꯤ ꯁꯦꯀ꯭ꯌꯨꯔꯤꯇꯤ ꯁꯤꯁꯐꯥꯌꯔꯁꯦ ꯀꯥꯏꯗꯅꯕ ꯍꯥꯏꯅ ꯑꯗꯨ ꯁꯤꯁꯐꯥꯌꯔꯁꯤ ꯍꯃꯥꯁ ꯌꯥꯗꯦ꯫ ꯀꯔꯤꯒꯤ ꯌꯥꯗ꯭ꯔꯤꯕꯅꯣꯗ, ꯉꯁꯥꯏꯒꯤ ꯃꯈꯣꯏꯗ ꯎꯍꯜꯕ 20 ꯄꯣꯏꯟꯠꯁꯦ ꯁꯤꯜꯈꯤ ꯍꯥꯏꯕ꯫ ꯄꯥꯀꯤꯁꯇꯥꯟꯅ ꯍꯥꯏꯕꯗꯣ ꯑꯆꯨꯝꯕꯅꯤ, ꯀꯇꯔꯅ ꯍꯥꯏꯕꯗꯣ ꯑꯆꯨꯝꯕꯅꯤ꯫ ꯃꯈꯣꯏꯒꯤ 20 ꯄꯣꯏꯟꯠꯁꯦ ꯁꯤꯜꯈꯤ꯫ ꯑꯁꯤꯗ ꯗꯣꯅꯥꯜꯗ ꯇ꯭ꯔꯝꯞꯅ ꯃꯁꯥꯃꯛꯅ ꯔꯤꯁꯛ ꯂꯧꯔꯒ ꯑꯃꯨꯛ ꯍꯟꯅ ꯒꯥꯖꯥꯗ ꯂꯥꯟꯁꯤ ꯇꯧꯔꯔꯣꯏ ꯏꯖꯔꯥꯌꯦꯜꯒꯤ ꯇꯔꯞꯇꯒꯤ ꯍꯥꯏꯅ ꯃꯍꯥꯛꯅ ꯔꯤꯁꯛꯁꯦ ꯂꯧꯔꯒ ꯍꯃꯥꯁꯁꯤꯅ ꯌꯥꯈꯤꯕꯅꯤ꯫ ꯑꯗꯣ ꯍꯧꯖꯤꯛꯁꯨ ꯍꯃꯥꯁ ꯉꯁꯤ ꯑꯔꯥꯡ ꯑꯃꯦꯔꯤꯀꯥꯒꯤ ꯅ꯭ꯌꯨꯁ ꯆꯦꯅꯦꯜ ꯑꯃꯈꯛꯇ ꯍꯃꯥꯁꯀꯤ ꯃꯀꯣꯛ ꯆꯤꯡꯕ ꯑꯃꯈꯛꯅ ꯏꯟꯇꯔꯚ꯭ꯌꯨ ꯄꯤꯕ ꯀꯥꯟꯗ ꯃꯥꯅ ꯁꯥꯐ ꯍꯥꯏꯔꯝꯃꯤ, ꯇꯣꯅꯤ ꯕ꯭ꯂꯦꯌꯔ ꯃꯁꯛ ꯈꯪꯗꯦ ꯍꯥꯏꯅ, ꯃꯥꯅ ꯅꯠꯇꯦ ꯒꯥꯖꯥꯗ ꯍꯨꯀꯨꯃꯠ ꯇꯧꯅꯤꯕ ꯍꯥꯏꯅ꯫ ꯍꯧꯖꯤꯛ ꯍꯃꯥꯁꯅ ꯍꯥꯏꯔꯤꯁꯤꯅꯕꯨ ꯃꯈꯣꯏ ꯈꯨꯠꯁꯨ ꯈꯨꯠꯂꯥꯏꯁꯨ IDFꯀꯤ ꯃꯥꯡꯗ ꯊꯝꯂꯣꯏ, ꯃꯈꯣꯏ ꯈꯨꯠꯁꯨ ꯈꯨꯠꯂꯥꯏ ꯊꯝꯂꯁꯨ ꯐꯤꯂꯤꯁꯇꯤꯅꯤ ꯑꯣꯊꯣꯔꯤꯇꯤ, ꯑꯗꯨꯒ ꯐꯤꯂꯤꯁꯇꯤꯅꯤ ꯑꯣꯊꯣꯔꯤꯇꯤꯒ ꯄꯨꯂꯞꯅ ꯒꯥꯖꯥꯁꯤꯗ ꯃꯈꯣꯏꯅ ꯁꯥꯁꯟ ꯇꯧꯕ, ꯑꯁꯤꯒꯤ ꯋꯥꯐꯝꯁꯤꯅ ꯑꯁꯤꯗ ꯀꯔꯤꯒꯨꯝꯕ ꯌꯦꯠꯄ ꯀꯔꯛ ꯂꯥꯛꯑꯁꯨ ꯌꯥꯏꯅ ꯑꯗꯨꯝ ꯈꯟꯖꯩꯀꯣ, ꯏꯖꯔꯥꯌꯦꯜꯒꯤ ꯇꯔꯞꯇꯒꯤ꯫ ꯑꯗꯨꯃꯛꯄꯨ ꯊꯥꯖꯕꯕꯨꯗꯤ ꯋꯥꯠꯂꯦ꯫ ꯀꯔꯤꯒꯤ ꯍꯥꯏꯕꯗꯤ ꯍꯧꯖꯤꯛ ꯇꯨꯔꯀꯤꯒꯤ ꯇꯔꯞꯇꯒꯤꯁꯨ ꯍꯥꯏꯔꯦꯕ, ꯇꯨꯔꯀꯤꯅ ꯐꯖꯅ ꯃꯣꯅꯤꯇꯔ ꯇꯧꯅꯤ ꯍꯥꯏꯅ ꯍꯧꯖꯤꯛꯀꯤ ꯒꯥꯖꯥꯒꯤ ꯂꯥꯟ ꯂꯦꯞꯄꯤꯁꯤ ꯀꯥꯏꯔꯛꯇꯅꯕ ꯁꯤꯁꯐꯥꯌꯔꯁꯤ꯫ ꯀꯔꯤꯒꯤ ꯍꯥꯏꯕꯗꯤ ꯍꯃꯦꯁꯥ ꯏꯖꯔꯥꯌꯦꯜꯒꯤ ꯇꯔꯞꯇꯒꯤ ꯁꯤꯁꯐꯥꯌꯔꯁꯦ ꯀꯥꯏ ꯍꯥꯏꯕꯁꯦ ꯃꯌꯥꯝꯁꯨ ꯈꯪꯉꯝꯅꯤ꯫ ꯉꯔꯥꯡ ꯅꯍꯥꯟꯁꯨ ꯂꯦꯕꯅꯟꯗ ꯕꯤꯜꯗꯤꯡ ꯑꯃꯗ ꯍꯤꯖꯕꯨꯜꯂꯥꯒꯤ ꯈꯨꯠꯁꯨ ꯈꯨꯠꯂꯥꯏꯅꯦ ꯍꯥꯏꯅ ꯃꯈꯣꯏꯅ ꯀꯦꯞꯆꯔ ꯇꯧꯔꯦꯁꯨ ꯍꯥꯏꯒꯠꯂꯤ, ꯑꯗꯨꯒ ꯕꯤꯜꯗꯤꯡꯗꯨꯁꯨ ꯗꯤꯁꯇ꯭ꯔꯣꯏ ꯇꯧꯈ꯭ꯔꯦ ꯃꯈꯣꯏꯒꯤ ꯁ꯭ꯇ꯭ꯔꯥꯏꯛꯇ꯫ ꯍꯧꯖꯤꯛꯀꯤ ꯑꯗꯨꯒꯨꯝꯕ ꯕꯤꯜꯗꯤꯡꯗꯨꯗ ꯍꯤꯖꯕꯨꯜꯂꯥꯒꯤ ꯈꯨꯠꯁꯨ ꯈꯨꯠꯂꯥꯏ ꯊꯝꯃꯤꯕꯅꯤ ꯁꯤꯅꯥꯕ꯫ ꯑꯗꯨ ꯂꯦꯕꯅꯟꯒ ꯁꯤꯁꯐꯥꯌꯔ ꯇꯧꯈ꯭ꯔꯕꯅꯤ, ꯃꯌꯥꯝ ꯈꯪꯉꯤꯗꯨꯅꯤ꯫ ꯑꯗꯨꯒꯁꯨ ꯏꯖꯔꯥꯌꯦꯜꯒꯤ ꯇꯔꯞꯇꯒꯤ ꯑꯗꯨꯝ ꯁꯤꯁꯐꯥꯌꯔꯁꯤ ꯀꯥꯏꯔꯒ ꯑꯗꯨꯝ ꯂꯦꯕꯅꯟꯒꯤ ꯃꯊꯛꯇ ꯁ꯭ꯇ꯭ꯔꯥꯏꯛꯁꯦ ꯑꯗꯨꯝ ꯇꯧꯗꯨꯅ ꯆꯠꯂꯦꯕ, ꯍꯧꯖꯤꯛꯐꯥꯎ ꯇꯧꯗꯨꯅ ꯆꯠꯂꯦꯕ꯫ ꯁꯤꯁꯐꯥꯌꯔꯁꯤꯒꯤ ꯑꯀꯥꯏꯕꯁꯤ 1000 ꯍꯦꯟꯅ ꯀꯥꯏꯈ꯭ꯔꯕꯅꯤ ꯏꯖꯔꯥꯌꯦꯜꯒꯤ ꯇꯔꯞꯇꯒꯤ꯫ ꯂꯦꯕꯅꯟ ꯃꯅꯨꯡꯁꯤꯗ ꯗ꯭ꯔꯣꯟ ꯑꯣꯏꯒꯦꯔꯥ, ꯑꯦꯌꯔ ꯁ꯭ꯇ꯭ꯔꯥꯏꯛ ꯑꯣꯏꯒꯦꯔꯥ, ꯑꯗꯩꯗꯤ ꯈꯣꯡꯒꯤ ꯒ꯭ꯔꯥꯎꯟ ꯑꯣꯄꯔꯦꯁꯟ ꯑꯣꯏꯒꯦꯔꯥ, ꯁꯤ ꯑꯗꯨꯝ ꯆꯪꯁꯤꯟꯗꯅ ꯑꯗꯨꯝ ꯁꯥꯎꯠ ꯂꯦꯕꯅꯟꯁꯤꯗ ꯑꯗꯨꯝ ꯀꯩꯅꯣꯝ ꯇꯧꯗꯅ ꯂꯩꯔꯕꯅꯦꯕ, ꯁꯤꯁꯐꯥꯌꯔꯁꯦ ꯀꯥꯏꯗꯅ ꯑꯗꯨꯝ ꯂꯩꯔꯕꯅꯦꯕ ꯏꯖꯔꯥꯌꯦꯜꯒꯤ ꯇꯔꯞꯇꯒꯤ꯫ ꯑꯗꯨꯅ ꯍꯧꯖꯤꯛ ꯇꯨꯔꯀꯤꯅ ꯍꯥꯏꯔꯛꯏꯁꯤꯅꯕꯨ ꯃꯈꯣꯏ ꯌꯦꯡꯒꯅꯤ, ꯑꯗꯨꯒ ꯇꯨꯔꯀꯤꯒꯤ ꯇꯔꯞꯇꯒꯤꯁꯨ ꯏꯁꯤꯡꯒꯤ ꯂꯝꯕꯤꯗ ꯒꯥꯖꯥꯒꯤ ꯃꯇꯦꯡ ꯆꯥꯅꯤꯡꯉꯥꯏ ꯊꯛꯅꯤꯡꯉꯥꯏ ꯌꯥꯝꯅ ꯊꯥꯔꯛꯄꯒꯤ ꯋꯥꯅꯤ꯫ ꯑꯗꯩꯗꯤ ꯍꯃꯥꯁꯅ ꯍꯧꯖꯤꯛꯀꯤ ꯍꯥꯏꯔꯝꯕꯗꯨꯝꯁꯨ ꯂꯩꯈ꯭ꯔꯦ, ꯇꯣꯅꯤ ꯕ꯭ꯂꯦꯌꯔ ꯈꯪꯗꯦ, ꯑꯩꯈꯣꯏ ꯈꯨꯠꯁꯨ ꯈꯨꯠꯂꯥꯏ ꯐꯤꯂꯤꯁꯇꯤꯟ ꯑꯣꯊꯣꯔꯤꯇꯤꯗ ꯁꯤꯟꯅꯒꯅꯤ, ꯑꯗꯨꯒ ꯑꯩꯈꯣꯏ ꯒꯣꯔꯃꯦꯟ ꯆꯂꯥꯏꯒꯅꯤ ꯍꯥꯏꯅ ꯑꯗꯨꯝ ꯂꯩꯔꯦ꯫ 3 ꯅꯝꯕꯔꯗꯅꯕꯨ ꯄꯨꯇꯤꯟꯒꯤ ꯂꯣꯏꯅꯃꯛꯇ ꯍꯦꯟꯅ ꯆꯥꯎꯔꯕ ꯁ꯭ꯇꯦꯠꯃꯦꯟꯅꯤ, ꯂꯣꯏꯅꯃꯛꯇ ꯍꯦꯟꯅ ꯐꯖꯕ, ꯂꯣꯏꯅꯃꯛꯇ ꯍꯦꯟꯅ ꯃꯇꯤꯛ ꯆꯥꯕ ꯁ꯭ꯇꯦꯠꯃꯦꯟꯅꯤ꯫ ꯁꯤꯁꯐꯥꯌꯔꯗꯤ ꯑꯣꯏꯔꯦ, ꯑꯩꯈꯣꯏ welcome ꯇꯧꯏ꯫ ꯑꯗꯨꯃꯛꯄꯨ ꯁꯤꯒꯤ ꯁꯤꯁꯐꯥꯌꯔꯁꯤꯅ ꯁꯥꯟꯇꯤ ꯂꯥꯛꯀꯅꯤ ꯍꯥꯏꯕꯁꯦ ꯈꯔꯅꯤ ꯈꯛꯇꯒꯤ ꯁꯥꯟꯇꯤ ꯂꯥꯛꯑꯁꯨ ꯂꯥꯛꯀꯅꯤ, ꯑꯗꯨꯒ ꯄꯥꯔꯃꯥꯅꯦꯟ ꯁꯥꯟꯇꯤ ꯑꯣꯏꯔꯣꯏ ꯍꯥꯏꯅ, ꯄꯥꯔꯃꯥꯅꯦꯟ ꯑꯏꯪꯕ ꯑꯣꯏꯔꯣꯏ ꯁꯤꯅꯤ꯫ ꯖꯕ ꯇꯛ ꯇꯨ ꯁ꯭ꯇꯦꯠ ꯁꯣꯂꯨꯁꯟ, ꯐꯤꯂꯤꯁꯇꯤꯟ ꯑꯃꯁꯨꯡ ꯏꯖꯔꯥꯌꯦꯜ ꯑꯅꯤꯃꯛꯁꯤꯕꯨ ꯇꯣꯉꯥꯟ ꯇꯣꯉꯥꯟ ꯈꯥꯏꯗꯣꯛꯇꯅ, ꯁ꯭ꯇꯦꯠ ꯑꯃꯃꯝ ꯄꯤꯊꯣꯛꯇꯅ, ꯖꯕ ꯇꯛ ꯑꯁꯤꯒꯤ ꯀꯩꯅꯣꯝꯁꯤ ꯇꯧꯗ꯭ꯔꯤ ꯐꯥꯎꯕ, ꯋꯥꯐꯝꯁꯤ ꯆꯠꯊꯗ꯭ꯔꯤ ꯐꯥꯎꯕ ꯒꯥꯖꯥ ꯑꯃꯁꯨꯡ ꯋꯦꯁ ꯕꯦꯡꯗ ꯑꯏꯪꯕ ꯂꯥꯛꯂꯣꯏ ꯁꯤꯅꯤ꯫ ꯃꯥꯅ ꯍꯥꯏꯔꯤꯁꯦ ꯕꯤꯜꯀꯨꯜ ꯔꯥꯏꯠꯅꯤ꯫ ꯃꯥꯒꯤ ꯁ꯭ꯇꯦꯠꯃꯦꯟꯁꯦ, ꯖꯕ ꯇꯛ ꯇꯨ ꯁ꯭ꯇꯦꯠ ꯁꯣꯂꯨꯁꯟ, ꯍꯧꯖꯤꯛ ꯏꯖꯔꯥꯌꯦꯜꯅ ꯇꯨ ꯁ꯭ꯇꯦꯠ ꯁꯣꯂꯨꯁꯟꯁꯤ ꯌꯥꯗꯕ, ꯐꯤꯂꯤꯁꯇꯤꯟ ꯁ꯭ꯇꯦꯠꯁꯤ ꯌꯥꯗꯕ ꯍꯧꯖꯤꯛꯁꯨ ꯏꯖꯔꯥꯌꯦꯜꯅ꯫ ꯑꯗꯨꯝꯇ ꯁꯤꯁꯐꯥꯌꯔ ꯇꯧꯕꯩ ꯋꯥꯅꯦꯕ꯫ ꯁꯣꯝꯗ ꯍꯧꯖꯤꯛ ꯋꯦꯁ ꯕꯦꯡꯗ ꯖꯩꯇꯨꯟꯒꯤ ꯕꯥꯒꯥꯟ, ꯖꯩꯇꯨꯟꯒꯤ ꯐꯥꯔꯝ, ꯑꯗꯨꯗꯒꯤ ꯁꯦꯇꯂꯔ ꯃꯈꯩꯅ, ꯁꯦꯇꯂꯔꯒ IDFꯀ ꯃꯥꯟꯅꯔꯒ ꯈꯨꯠꯂꯥꯏ ꯄꯥꯏꯔꯒ ꯉꯁꯥꯏꯒꯤ ꯂꯧꯃꯤ ꯃꯈꯩꯗꯣ ꯇꯥꯟꯅꯔꯛꯄ, ꯑꯗꯩꯗꯤ ꯖꯩꯇꯨꯟꯒꯤ ꯃꯈꯣꯏꯒꯤ ꯐꯥꯔꯝꯗꯨ ꯃꯩ ꯊꯥꯗꯣꯛꯄ, ꯀꯛꯊꯠꯄ, ꯊꯤꯟꯗꯠꯄ ꯌꯥꯝꯅ ꯇꯧꯔꯦꯕ ꯍꯧꯖꯤꯛ ꯋꯦꯁ ꯕꯦꯡꯁꯤꯗ꯫ ꯌꯥꯝ ꯁꯥꯊꯤꯅ ꯇꯧꯔꯦꯕ꯫ ꯑꯗꯨ ꯁꯣꯝꯗ ꯒꯥꯖꯥꯗ ꯂꯥꯟ ꯂꯦꯞꯄꯁꯨ ꯋꯦꯁ ꯕꯦꯡꯗ ꯑꯗꯨꯝ ꯃꯈꯣꯏꯒꯤ ꯖꯨꯂꯨꯝꯗꯣ ꯂꯦꯞꯇꯥꯕ꯫ ꯑꯗꯩꯗꯤ ꯏꯖꯔꯥꯌꯦꯜꯗ ꯍꯧꯖꯤꯛ ꯌꯥꯝꯅ ꯀꯟꯅ ꯃꯈꯣꯏꯒꯤ ꯍꯣꯁꯇꯦꯖꯦꯁ ꯂꯥꯛꯀꯗꯧꯔꯤꯕ ꯃꯈꯩꯁꯤꯒꯤ ꯃꯈꯣꯏꯒꯤ ꯍꯣꯁꯄꯤꯇꯥꯜꯒꯤ ꯀꯔꯤ ꯍꯥꯏꯗꯤ ꯑꯁꯣꯛꯄꯁꯨ ꯌꯥꯎꯔꯛꯀꯅꯤ, ꯑꯋꯥꯕꯁꯨ, ꯑꯇꯦꯛꯄꯁꯨ, ꯃꯗꯩꯗꯤ ꯑꯁꯣꯟꯕꯁꯨ ꯌꯥꯎꯔꯛꯀꯅꯤ ꯍꯥꯏꯅ ꯑꯗꯨꯒꯤ ꯃꯦꯗꯤꯀꯦꯜ ꯇꯦꯁ ꯇꯧꯕꯒꯤ, ꯃꯗꯩꯗꯤ ꯃꯈꯣꯏꯒꯤ ꯂꯩꯐꯝ ꯆꯥꯐꯝꯒꯤ ꯃꯈꯣꯏꯕꯨ ꯑꯣꯛꯁꯤꯜꯂꯒ ꯑꯍꯥꯟꯕꯒꯤ ꯔꯤꯁꯤꯞꯀꯤꯅꯦ ꯌꯥꯝꯅ ꯀꯟꯅ ꯁꯦꯝ ꯁꯥꯔꯦ꯫ ꯑꯗꯩꯗꯤ ꯍꯧꯖꯤꯛꯀꯤ ꯂꯥꯟꯁꯤꯗ ꯒꯥꯖꯥꯇ ꯅꯠꯇꯦ, ꯒꯥꯖꯥꯒꯤ ꯃꯤꯑꯣꯏꯇ ꯅꯠꯇꯦ ꯋꯥꯔꯤꯁꯦ, IDFꯁꯨ ꯂꯥꯟꯁꯤ ꯑꯀꯜꯕꯅ ꯃꯈꯣꯏ ꯃꯊꯛꯇ ꯊꯣꯛꯄꯤꯕꯅꯦꯕ ꯅꯦꯇꯟꯌꯥꯍꯨꯒꯤ ꯇꯔꯞꯇꯒꯤ꯫ ꯑꯗꯨꯅ ꯃꯈꯣꯏꯒꯤꯁꯨ ꯍꯔꯥꯎꯕ ꯐꯣꯡꯗꯣꯛꯄꯒꯤ ꯚꯤꯗꯤꯑꯣ ꯃꯌꯥꯝ ꯑꯃ ꯂꯥꯛꯏ꯫ ꯃꯈꯣꯏꯅ ꯍꯟꯗꯅ ꯆꯠꯄꯒꯤ, ꯃꯗꯩ ꯃꯈꯣꯏꯅ ꯒꯥꯔꯤ ꯀꯥꯗ꯭ꯔꯤꯉꯩꯗ, ꯃꯈꯣꯏꯅ ꯃꯐꯝꯗꯨꯗꯒꯤ ꯃꯨꯚ ꯑꯣꯏꯗ꯭ꯔꯤꯉꯩꯗ ꯍꯔꯥꯎꯔꯝꯕ ꯂꯥꯟꯁꯤ ꯂꯦꯞꯄꯒꯤꯅꯦ꯫ ꯐꯤꯂꯤꯁꯇꯤꯟ ꯍꯠꯈꯔꯦ, ꯐꯤꯂꯤꯁꯇꯤꯟ ꯁꯍꯤꯗ ꯇꯧꯊꯣꯛꯈ꯭ꯔꯦ ꯍꯥꯏꯅ ꯍꯔꯥꯎꯔꯝꯕ ꯅꯠꯇꯦ꯫ ꯃꯈꯣꯏꯁꯨ ꯂꯥꯟꯁꯦ ꯎꯄꯥꯏ ꯂꯩꯇꯕꯒꯤ ꯄ꯭ꯔꯦꯁꯔꯁꯤꯗ, ꯁꯤꯗ ꯃꯤꯑꯣꯏ ꯈꯔꯇꯅꯤꯀꯣ, 100ꯇ 70%, 80% ꯑꯣꯏꯔꯝꯒꯅꯤ ꯐꯤꯂꯤꯁꯇꯤꯟꯕꯨ ꯁꯍꯤꯗ ꯇꯧꯅꯤꯡꯕ, ꯍꯥꯠꯇꯣꯛꯅꯤꯡꯕ, ꯃꯗꯩꯗꯤ ꯃꯤꯒꯤ ꯌꯨꯝ ꯀꯩ ꯊꯨꯒꯥꯏꯅꯤꯡꯕꯁꯦ꯫ 20, ꯃꯗꯩ 10% ꯑꯃꯗꯤ ꯂꯥꯟ ꯇꯧꯅꯤꯡꯕ ꯅꯠꯇꯕ, ꯑꯀꯜꯕꯅ ꯃꯈꯣꯏꯁꯤꯕꯨ ꯅꯝꯁꯤꯜꯂꯛꯄꯅꯦꯕ, ꯒꯥꯖꯥꯁꯤꯗ ꯅꯈꯣꯏ ꯇꯧꯔꯨꯔꯣ ꯂꯥꯟꯁꯦ ꯍꯥꯏꯅ꯫ ꯑꯗꯨꯒꯨꯝꯕ ꯃꯤꯑꯣꯏ ꯈꯔꯗꯨꯝꯅ ꯃꯈꯣꯏꯒꯤ ꯍꯔꯥꯎꯕ ꯐꯣꯡꯗꯣꯛꯄ, ꯏꯁꯩ ꯁꯛꯂꯝꯕ, ꯆꯣꯡꯂꯝꯕ ꯈꯣꯠꯂꯝꯕ ꯃꯌꯥꯝ ꯑꯃ ꯌꯥꯎꯔꯦꯕ IDFꯀꯤ꯫ ꯃꯗꯩ ꯒꯥꯖꯥ ꯃꯅꯨꯡꯗꯁꯨ ꯍꯔꯥꯎꯅꯕ, ꯃꯗꯩ ꯃꯐꯝ ꯃꯐꯝꯗ ꯑꯃꯥꯟ ꯑꯣꯏꯒꯦꯔꯥ, ꯖꯣꯔꯗꯥꯟ ꯑꯣꯏꯒꯦꯔꯥ, ꯏꯖꯤꯞ ꯑꯣꯏꯒꯦꯔꯥ, ꯃꯗꯩꯗꯤ ꯏꯔꯥꯟ ꯑꯣꯏꯒꯦꯔꯥ, ꯃꯐꯝ ꯃꯐꯝꯗ ꯌꯥꯝ ꯐꯖꯅ ꯍꯔꯥꯎꯅꯔꯦꯕ ꯍꯧꯖꯤꯛꯀꯤ ꯒꯖꯥꯒꯤ ꯂꯥꯟ ꯂꯦꯞꯄꯁꯦ꯫ ꯀꯔꯤꯒꯤ ꯍꯥꯏꯕꯗꯤ, ꯒꯖꯥꯒꯤ ꯂꯥꯟꯁꯤ ꯂꯦꯞꯈꯤꯕ ꯍꯥꯏꯕꯁꯤ ꯌꯥꯝꯅ ꯐꯈ꯭ꯔꯕꯅꯤ ꯑꯃꯔꯣꯝꯗꯗꯤ꯫ ꯁꯤꯗ ꯂꯩꯈꯤꯗ꯭ꯔꯤꯕ ꯃꯤꯑꯣꯏ ꯃꯈꯩꯁꯤ ꯃꯤꯆꯝ ꯉꯥꯛꯇꯅꯦꯕ꯫ ꯑꯗꯩꯗꯤ 2 ꯅꯝꯕꯔꯗꯅꯕꯨ ꯍꯧꯖꯤꯛ ꯐꯥꯎꯕ ꯃꯤꯗꯤꯌꯥ ꯆꯪꯍꯟꯗ꯭ꯔꯤ ꯒꯖꯥ ꯃꯅꯨꯡꯗ꯫ ꯒꯖꯥꯗꯒꯤ ꯊꯣꯛꯂꯛꯏꯁꯤ, ꯒꯖꯥꯗ ꯐꯥꯁꯤꯗꯨꯅ ꯂꯩꯈꯤꯕ ꯑꯜ ꯖꯖꯤꯔꯥꯒꯤ ꯑꯣꯏꯒꯦꯔꯥ, ꯑꯜ ꯃꯌꯥꯗꯤꯟ ꯑꯣꯏꯒꯦꯔꯥ, ꯃꯈꯣꯏꯗꯒꯤ ꯔꯤꯄꯣꯔꯠ ꯊꯣꯛꯂꯛꯄꯗꯨꯅꯦꯕ꯫ ꯍꯧꯖꯤꯛ ꯐꯥꯎꯕ ꯏꯟꯇꯔꯅꯦꯁꯅꯦꯜ ꯃꯤꯗꯤꯌꯥ ꯒꯖꯥꯗ ꯆꯪꯒꯦ ꯍꯥꯏꯕꯁꯦ ꯍꯧꯖꯤꯛ ꯐꯥꯎꯕ IDFꯅ ꯆꯪꯍꯟꯗ꯭ꯔꯤꯕ, ꯊꯠꯇꯨꯅ ꯊꯝꯃꯦꯕ꯫ ꯀꯔꯤ ꯍꯥꯏꯕꯗꯤ ꯉꯁꯥꯏꯒꯤ ꯒꯖꯥꯒꯤ ꯅꯛꯁꯥꯁꯦ ꯏꯟꯇꯔꯅꯦꯁꯅꯦꯜ ꯃꯤꯗꯤꯌꯥꯗ ꯊꯣꯛꯂꯛꯑꯅꯤ ꯃꯥꯔꯦ ꯍꯥꯏꯅ ꯃꯁꯤ ꯃꯈꯣꯏ ꯅꯝꯖꯟꯗꯨꯅ ꯊꯝꯃꯦꯕ꯫ ꯍꯧꯖꯤꯛ ꯑꯗꯨꯃꯛꯄꯨ ꯀꯌꯥꯅꯤ ꯅꯝꯖꯤꯜꯒꯅꯤ? ꯍꯌꯦꯡ ꯍꯪꯆꯤꯠꯇꯤ ꯁꯣꯏꯗꯅꯃꯛꯀꯤ ꯆꯪꯂꯛꯑꯅꯦꯕ꯫ ꯁꯤꯁꯐꯥꯌꯔꯁꯤ ꯍꯌꯦꯡ ꯃꯈꯣꯏꯒꯤ ꯍꯣꯁꯇꯦꯖꯦꯁ ꯗꯤꯜ ꯑꯃ ꯃꯁꯤꯗ ꯁꯣꯏꯗꯅꯃꯛꯀꯤ ꯆꯪꯂꯛꯀꯅꯤ꯫ ꯑꯗꯨꯗꯗꯤ ꯁꯣꯏꯗꯅꯃꯛꯀꯤ ꯒꯖꯥꯒꯤ ꯑꯣꯔꯤꯖꯤꯅꯦꯜ ꯐꯤꯕꯝꯗꯨ ꯎꯕ ꯐꯪꯒꯅꯦꯕ꯫ ꯑꯗꯨ ꯖꯣ ꯕꯤ ꯍꯣ, ꯃꯊꯪꯒꯤ ꯑꯞꯗꯦꯠ ꯂꯥꯛꯄꯗ ꯄꯤꯖꯔꯛꯀꯦ꯫ ꯍꯧꯖꯤꯛꯀꯤꯗꯤ ꯁ꯭ꯋꯥꯏꯁꯤꯗ ꯂꯣꯏꯖꯔꯦ꯫ ꯁꯂꯥꯝ ꯑꯂꯩꯀꯨꯝ꯫ ꯕꯥꯏ꯫